50ꯒꯤ ꯃꯃꯥꯡꯗꯗꯤ ꯋꯥꯔ ꯃꯦꯖꯔ ꯀꯤꯂꯤꯡꯁꯤ ꯑꯩꯈꯣꯏꯅ ꯅꯟ, ꯑꯩꯈꯣꯏ ꯀꯝꯃꯨꯅꯤꯀꯦꯕꯜ ꯗꯤꯖꯤꯁ, ꯀꯣꯂꯦꯔꯥꯒꯨꯝꯕ, ꯄ꯭ꯂꯦꯛꯀꯨꯝꯕ, ꯗꯥꯏꯔꯤꯌꯥꯒꯨꯝꯕ, ꯁꯤꯅ ꯑꯗꯨꯝ ꯍꯥꯠꯂꯝꯃꯤꯗꯅ꯫ ꯍꯣꯏ꯫ ꯑꯗꯣ ꯍꯧꯖꯤꯛꯅ ꯑꯃꯨꯛ 1950ꯒꯤ ꯃꯇꯨꯡꯗꯒꯤꯗꯤ ꯅꯟ ꯀꯝꯃꯨꯅꯤꯀꯦꯕꯜ ꯗꯤꯖꯤꯖ ꯍꯥꯏꯇꯥꯔꯦꯅꯦ, ꯁꯥꯏꯀꯣꯁꯣꯃꯦꯇꯤꯛ ꯗꯤꯁꯑꯣꯔꯗꯔꯁꯦ, ꯃꯤꯑꯣꯏꯕꯒꯤ ꯄꯥꯝꯃꯤꯁꯤꯒ ꯐꯪꯉꯤꯁꯤꯒ ꯆꯥꯟꯅꯗꯕꯒꯤ ꯗꯤꯁꯑꯣꯔꯗꯔꯁꯦ, ꯁꯤꯅ ꯃꯔꯝ ꯑꯣꯏꯔꯒ ꯗꯥꯏꯕꯦꯇꯤꯛ ꯂꯥꯛꯏꯕ, ꯍꯥꯏꯄꯔꯇꯦꯟꯁꯟ ꯂꯥꯛꯏꯕ, ꯀꯦꯟꯁꯔ ꯂꯥꯛꯏ ꯃꯌꯥꯝꯁꯤ ꯑꯣꯜ ꯑꯥꯔ ꯁꯥꯏꯀꯣꯁꯣꯃꯦꯇꯤꯛ ꯗꯤꯖꯤꯖ, ꯂꯧꯅꯒꯟꯗꯕ ꯅꯟ ꯀꯝꯃꯨꯅꯤꯀꯦꯕꯜ ꯗꯤꯖꯤꯖꯅꯦꯕ꯫ ꯍꯣꯏ꯫ ꯑꯗꯨ ꯍꯥꯠꯄꯗꯤ ꯍꯦꯛꯇ ꯃꯁꯤꯡ ꯊꯤ ꯉꯝꯗꯒꯤ ꯍꯥꯠꯄ꯫ ꯃꯥꯅꯦ꯫ ꯐꯖꯅ ꯈꯪꯉꯕ꯫ ꯑꯥꯁꯟ, ꯑꯩꯈꯣꯏꯒꯤ ꯌꯣꯒꯒꯤ ꯁ꯭ꯇꯦꯞ ꯅꯤꯄꯥꯟꯁꯤ ꯐꯖꯅ ꯈꯪꯉꯕ꯫ ꯑꯗꯨꯗꯤ ꯃꯦꯛꯁꯤꯃꯝ ꯋꯥꯔꯜꯁꯤ ꯂꯥꯏꯅꯥ ꯇꯤꯟꯅꯥꯗꯤ ꯉꯥꯛꯊꯣꯛꯄ ꯉꯝꯒꯅꯤ ꯈꯜꯂꯤ꯫ ꯍꯧꯖꯤꯛ ꯂꯥꯛꯔꯤꯕ ꯃꯦꯛꯁꯤꯃꯝ ꯂꯥꯏꯅꯥꯁꯤ ꯁꯥꯏꯀꯣꯁꯣꯃꯦꯇꯤꯛ ꯗꯤꯁꯑꯣꯔꯗꯔ ꯉꯥꯛꯇꯅꯤ꯫ ꯍꯣꯏ, ꯍꯣꯏ꯫ ꯑꯗꯨꯅ ꯌꯣꯒꯒꯤ ꯑꯩꯈꯣꯏꯅ ꯃꯦꯗꯤꯇꯦꯁꯟ ꯇꯧꯕ, ꯀꯟꯁꯦꯟꯇ꯭ꯔꯦꯁꯟ ꯇꯧꯕ, ꯁꯤꯅ ꯃꯤꯑꯣꯏꯕꯒꯤ ꯍꯛꯆꯥꯡꯁꯤ, ꯑꯩꯈꯣꯏꯒꯤ ꯃꯥꯏꯟꯁꯤ ꯑꯗꯨꯛꯀꯤ ꯃꯇꯤꯛ ꯁ꯭ꯇꯦꯕꯜ ꯑꯣꯏꯍꯜꯂꯦ꯫ ꯑꯣꯀꯦ꯫